ꯃꯍꯧꯁꯥꯒꯤ ꯄꯣꯠꯊꯣꯛ ꯑꯣꯏꯖꯔꯕꯁꯨ ꯁꯝꯗ ꯆꯝꯄ꯭ꯔꯥ ꯃꯍꯤ ꯇꯩꯕ, ꯕꯦꯀꯤꯡ ꯁꯣꯗꯥ ꯇꯩꯕ, ꯑꯦꯄꯜ ꯁꯥꯏꯗꯔ ꯚꯤꯅꯤꯒꯔ ꯇꯩꯕ, ꯌꯨꯕꯤ ꯊꯥꯎ ꯅꯨꯃꯤꯠ ꯈꯨꯗꯤꯡꯒꯤ ꯇꯩꯕ ꯑꯃꯗꯤ ꯌꯦꯔꯨꯝ ꯑꯍꯤꯡꯕꯒꯤ ꯃꯥꯁꯛ ꯇꯣꯏꯅ ꯇꯩꯕꯅ ꯁꯝ ꯁꯣꯛꯍꯜꯂꯤ ꯍꯥꯏꯅ ꯑꯈꯪ ꯑꯍꯩꯁꯤꯡꯅ ꯍꯥꯏꯔꯤ꯫ ꯑꯈꯪ ꯑꯍꯩꯁꯤꯡꯅ ꯐꯣꯡꯗꯣꯔꯛꯄꯒꯤ ꯃꯇꯨꯡ ꯏꯟꯅ, ꯁꯝꯗ ꯇꯩꯕ ꯌꯥꯕ ꯃꯍꯧꯁꯥꯒꯤ ꯄꯣꯠꯊꯣꯛ ꯄꯨꯝꯅꯃꯛ ꯃꯤ ꯈꯨꯗꯤꯡꯃꯛꯅ ꯁꯤꯖꯤꯟꯅꯕꯗ ꯆꯥꯟꯅꯅꯤ ꯅꯠꯇ꯭ꯔꯒ ꯐꯒꯅꯤ ꯍꯥꯏꯕ ꯂꯩꯇꯦ꯫ ꯃꯁꯤꯅ ꯀꯔꯤꯒꯨꯝꯕ ꯃꯇꯝꯗ ꯁꯝꯒꯤ pH ꯃꯥꯡꯍꯟꯕ, ꯁꯝꯗ ꯀꯥꯟꯅꯕ ꯄꯤꯕ ꯊꯥꯎ ꯀꯥ ꯍꯦꯟꯅ ꯂꯧꯊꯣꯛꯈꯤꯕ ꯑꯃꯗꯤ ꯁꯝ ꯃꯇꯦꯛ ꯃꯇꯦꯛ ꯇꯦꯛꯍꯟꯕꯒꯤ ꯊꯧꯑꯣꯡ ꯐꯥꯎꯕ ꯇꯧꯍꯜꯂꯤ꯫ ꯃꯇꯥꯡ ꯑꯁꯤꯗ ꯂꯨꯄꯧ ꯐꯅꯕꯅꯤ ꯍꯥꯏꯗꯨꯅ ꯁꯝꯗ ꯆꯝꯄ꯭ꯔꯥ ꯃꯍꯤ ꯇꯣꯏꯅ ꯇꯩꯁꯤꯟꯕꯅ ꯆꯝꯄ꯭ꯔꯥꯗ ꯌꯥꯎꯕ ꯑꯦꯁꯤꯗꯅ ꯁꯝꯈꯣꯡꯗ ꯏꯔꯤꯇꯦꯁꯟ ꯊꯣꯛꯄ, ꯁ꯭ꯀꯥꯜꯞ ꯗ꯭ꯔꯥꯏ ꯑꯣꯏꯍꯟꯕ, ꯁꯝ ꯈ꯭ꯔꯪ ꯈ꯭ꯔꯪ ꯂꯥꯎꯍꯟꯕ, ꯁꯝ ꯃꯇꯣꯟ ꯄꯣꯛꯈꯥꯏꯕ ꯑꯃꯗꯤ UV ꯔꯦꯅ ꯌꯥꯝꯅ ꯂꯥꯏꯅ ꯁꯣꯛꯍꯟꯕ ꯉꯝꯂꯛꯏ꯫ ꯁꯝꯗ ꯁꯤꯖꯤꯟꯅꯔꯤꯕ ꯄꯣꯠꯂꯝꯁꯤꯡ ꯆꯥꯝꯊꯣꯛꯄꯗ ꯃꯄꯨꯡ ꯐꯥꯅ ꯀꯣꯛꯅꯕꯅꯤ ꯍꯥꯏꯗꯨꯅ ꯕꯦꯀꯤꯡ ꯁꯣꯗꯥ ꯌꯥꯟꯁꯤꯟꯕ ꯑꯗꯨꯃꯛ ꯌꯥꯎꯏ꯫ ꯕꯦꯀꯤꯡ ꯁꯣꯗꯥ ꯑꯁꯤ ꯑꯜꯀꯂꯥꯏꯟ ꯑꯣꯏꯕꯅ ꯑꯍꯥꯟꯕ ꯁꯤꯖꯤꯟꯅꯕ ꯃꯇꯝꯗ ꯁꯝꯗ ꯄꯛꯇꯨꯅ ꯂꯩꯍꯧꯕ ꯑꯃꯣꯠ ꯑꯀꯥꯏ ꯀꯣꯛꯂꯕꯁꯨ, ꯇꯣꯏꯅ ꯁꯤꯖꯤꯟꯅꯔꯕꯗꯤ ꯁꯝꯒꯤ ꯀ꯭ꯌꯨꯇꯤꯀꯜ ꯁꯣꯛꯂꯛꯄ, ꯃꯣꯏꯆꯔ ꯃꯥꯡꯂꯛꯄ ꯑꯃꯗꯤ ꯁꯝꯒꯤ ꯃꯄꯥꯡꯒꯜ ꯁꯣꯟꯊꯔꯛꯏ꯫ ꯑꯦꯄꯜ ꯁꯥꯏꯗꯔ ꯚꯤꯅꯤꯒꯔ ꯑꯁꯤ ꯁꯝ ꯃꯁꯦꯛ ꯃꯉꯥꯜ ꯊꯣꯛꯏ ꯑꯃꯗꯤ ꯃꯅꯥꯝ ꯇꯥꯍꯜꯂꯤ ꯍꯥꯏꯗꯨꯅ ꯁꯤꯖꯤꯟꯅꯩ꯫ ꯑꯗꯨꯕꯨ ꯊꯧꯑꯣꯡ ꯑꯁꯤ ꯑꯦꯄꯜ ꯁꯥꯏꯗꯔ ꯚꯤꯅꯤꯒꯔ ꯑꯗꯨ ꯗꯥꯏꯂꯨꯠ ꯇꯧꯔꯕ ꯃꯇꯨꯡ ꯁꯤꯖꯤꯟꯅꯔꯕꯗꯤ ꯑꯐꯕ ꯑꯣꯏ꯫ ꯃꯁꯤ ꯅꯠꯇꯅ ꯗꯥꯏꯂꯨꯠ ꯇꯧꯗꯅ ꯅꯠꯇ꯭ꯔꯒ ꯇꯣꯏꯅ ꯁꯤꯖꯤꯟꯅꯔꯕꯗꯤ ꯁ꯭ꯀꯥꯜꯞꯇ ꯏꯔꯤꯇꯦꯁꯟ ꯊꯣꯛꯄꯒ ꯂꯣꯏꯅꯅ ꯃꯁꯤꯗ ꯌꯥꯎꯕ ꯑꯦꯁꯤꯗ ꯑꯗꯨꯅ ꯁꯝ ꯈ꯭ꯔꯪ ꯈ꯭ꯔꯪ ꯂꯥꯎꯍꯜꯂꯤ꯫ ꯃꯔꯝ ꯑꯗꯨꯅ ꯑꯦꯄꯜ ꯁꯥꯏꯗꯔ ꯚꯤꯅꯤꯒꯔ ꯁꯤꯖꯤꯟꯅꯕ ꯃꯇꯝꯗ ꯏꯁꯤꯡ ꯌꯥꯜꯂꯕ ꯃꯇꯨꯡ ꯁꯤꯖꯤꯟꯅꯒꯗꯕꯅꯤ꯫ ꯅꯥꯀꯜ ꯑꯃꯔꯣꯝꯗ, ꯌꯨꯕꯤ ꯊꯥꯎ ꯅꯨꯃꯤꯠ ꯈꯨꯗꯤꯡꯒꯤ ꯅꯠꯇ꯭ꯔꯒ ꯇꯣꯏꯅ ꯇꯩꯕꯅ ꯁꯝꯒꯤ ꯚꯣꯂ꯭ꯌꯨꯝ ꯍꯟꯊꯔꯛꯄ, ꯅꯞꯁꯤꯜꯂꯛꯄꯒ ꯂꯣꯏꯅꯅ ꯁꯦꯕꯝ ꯍꯦꯟꯅ ꯄꯨꯊꯣꯛꯇꯨꯅ ꯁꯝꯈꯣꯡꯗ ꯑꯄꯣꯝ ꯑꯇꯪ ꯊꯣꯛꯂꯛꯏ꯫ ꯊꯧꯑꯣꯡꯁꯤꯡ ꯑꯁꯤꯒꯤ ꯃꯊꯛꯇ ꯁꯝꯗ ꯄ꯭ꯔꯣꯇꯤꯟ ꯍꯦꯟꯅ ꯄꯤꯅꯕ ꯑꯃꯗꯤ ꯂꯪꯈꯠꯅꯕ ꯍꯥꯏꯗꯨꯅ ꯌꯦꯔꯨꯝ ꯑꯍꯤꯡꯕꯅ ꯁꯦꯝꯕ ꯍꯦꯌꯔ ꯃꯥꯁꯛ ꯇꯩꯕꯅ ꯁꯝꯗ ꯀꯥꯟꯅꯕ ꯄꯤꯕꯒꯤ ꯆꯥꯡꯗꯒꯤ ꯁꯣꯛꯍꯟꯕꯅ ꯍꯦꯜꯂꯛꯏ꯫ ꯌꯦꯔꯨꯝꯒꯤ ꯄ꯭ꯔꯣꯇꯤꯟ ꯑꯗꯨ ꯁꯝꯗ ꯅꯞꯁꯤꯟꯗꯨꯅ ꯂꯩꯈꯤꯕꯗꯒꯤ ꯁꯝꯒꯤ ꯇꯤꯡꯐꯝ ꯊꯣꯛꯄ ꯆꯥꯡꯗꯒꯤ ꯍꯦꯟꯅ ꯀꯟꯈꯠꯂꯛꯄ, ꯀꯣꯛ ꯇꯨꯝꯕ ꯃꯇꯝꯗ ꯑꯋꯥꯕ ꯃꯥꯌꯣꯛꯅꯔꯛꯄ ꯑꯃꯗꯤ ꯕꯦꯛꯇꯦꯔꯤꯌꯥ ꯅꯞꯁꯤꯟꯗꯨꯅ ꯃꯅꯝ ꯅꯝꯊꯤꯔꯛꯄꯒꯤ ꯆꯥꯡ ꯋꯥꯡꯈꯠꯂꯛꯏ ꯍꯥꯏꯅ ꯑꯈꯪ ꯑꯍꯩꯁꯤꯡꯅ ꯃꯈꯥ ꯇꯥꯅ ꯐꯣꯡꯗꯣꯔꯛꯂꯤ꯫